ꯍꯦꯜꯂꯣ ꯕ꯭ꯔꯣ ꯃꯌꯥꯝ, ꯒꯨꯗ ꯃꯣꯔꯅꯤꯡ꯫ ꯉꯁꯤꯒꯤ ꯏꯝꯄꯣꯔꯇꯦꯟ ꯑꯣꯏꯕ ꯑꯞꯗꯦꯠ ꯈꯔ ꯃꯩ ꯍꯧꯕꯤ ꯄꯥꯎꯗ ꯃꯌꯥꯝꯗ ꯊꯝꯖꯔꯝꯒꯦ꯫ ꯍꯧꯖꯤꯛ ꯌꯥꯝ ꯀꯟꯅ ꯆꯔꯆꯥ ꯑꯣꯏꯅꯔꯤ, ꯏꯟꯗꯤꯖꯤꯅꯁ ꯍꯥꯏꯕ꯭ꯔꯥ ꯀꯔꯤꯅꯣ, ꯃꯅꯤꯄꯨꯔꯒꯤ ꯃꯤꯑꯣꯏ ꯑꯁꯦꯡꯕ ꯍꯥꯏꯅ ꯌꯥꯝ ꯀꯟꯅ ꯅꯩꯅꯔꯤ, ꯄꯤꯂꯥꯔ ꯈꯔ ꯌꯨꯡꯅꯗꯅ ꯇꯧꯅꯔꯤ, ꯈꯪꯉꯤꯕ꯭ꯔꯥꯅꯦ? ꯑꯗꯨꯒꯨꯝꯕ ꯄꯤꯂꯥꯔꯗꯨꯗꯤ ꯑꯩꯈꯣꯏ ꯅꯨꯃꯤꯠ ꯆꯨꯞꯄ ꯇꯨꯔꯦꯜ ꯃꯌꯥꯗ ꯌꯨꯡꯉꯤ꯫ ꯇꯨꯔꯦꯜ ꯃꯌꯥꯗ ꯌꯨꯡꯉꯤ ꯑꯃꯁꯨꯡ ꯍꯧꯖꯤꯛ ꯑꯩꯈꯣꯏ ꯀꯁꯥꯔꯗ ꯊꯣꯡ ꯁꯥꯕ ꯑꯃ ꯃꯈꯣꯡ ꯃꯅꯥꯛꯇꯁꯨ ꯑꯗꯨꯒꯨꯝꯕ ꯄꯤꯂꯥꯔꯗꯣ ꯑꯩꯈꯣꯏ ꯌꯨꯡꯉꯤ, ꯈꯪꯉꯤꯕ꯭ꯔꯥꯅꯦ? ꯑꯗꯨꯗ ꯇꯦꯟꯁꯟ ꯂꯧꯔꯨꯅꯨ꯫ ꯑꯗꯨꯒꯨꯝꯕꯗꯨ ꯅꯨꯃꯤꯠ ꯆꯨꯞꯄ ꯑꯩꯈꯣꯏꯅ ꯑꯌꯨꯛꯀꯤ ꯆꯠꯄꯗꯅꯦ, ꯑꯌꯨꯛꯀꯤ ꯆꯠꯄꯗꯅꯦ, ꯍꯛꯆꯥꯡꯅꯦ, ꯑꯗꯨꯒꯨꯝꯕ ꯄꯤꯂꯥꯔꯗꯨ ꯃꯈꯣꯡꯗꯨꯗꯤ ꯑꯩꯈꯣꯏ ꯅꯨꯃꯤꯠ ꯆꯨꯞꯄ ꯑꯃꯗꯨ ꯇꯧꯏ, ꯈꯪꯉꯤꯕ꯭ꯔꯥꯅꯦ? ꯁꯦꯡꯅ ꯍꯥꯏꯔꯕꯗ ꯑꯗꯨꯝ ꯒ꯭ꯌꯥꯟ ꯇꯥꯗ꯭ꯔꯥ? ꯃꯁꯤꯗ ꯀꯩꯔꯩ ꯂꯥꯛꯄ ꯈꯪꯕ ꯍꯥꯏꯔꯤꯁꯤꯒꯤ ꯀꯣꯃꯦꯟꯁꯤꯁꯨ ꯑꯗꯨꯝ ꯊꯦꯠꯂꯒꯦ꯫ ꯌꯦꯡꯂꯣ, ꯃꯥꯅ ꯀꯣꯃꯦꯟ ꯇꯧꯔꯤꯁꯦ, ꯃꯥꯅ ꯀꯌꯥ ꯁꯥꯊꯤꯅ ꯆꯥꯛꯈ꯭ꯔꯕꯅꯣ ꯃꯥꯏ ꯃꯊ꯭ꯋꯥꯏꯁꯤ ꯌꯦꯡꯉꯣ꯫ ꯁꯤꯒꯤ ꯍꯨꯏꯅꯥꯎꯁꯤꯅ, ꯍꯨꯏꯅꯥꯎ ꯍꯥꯏꯗꯕ ꯌꯥꯔꯣꯏ ꯃꯩ ꯍꯧꯕꯤ ꯄꯥꯎꯁꯤꯗ꯫ ꯑꯗꯨ ꯁꯤꯒꯨꯝꯕ ꯃꯍꯤꯛꯁꯤ ꯂꯩꯕꯁꯤꯅꯅꯤ, ꯃꯅꯤꯄꯨꯔ ꯑꯣꯏꯒꯦꯔꯥ, ꯃꯥꯗ꯭ꯔꯦ ꯀꯁꯥꯔꯂꯣꯝꯗ ꯑꯣꯏꯒꯦꯔꯥ, ꯁꯤꯒꯨꯝꯕ ꯃꯍꯤꯛ ꯑꯩꯈꯣꯏꯒꯤ ꯁꯜꯒꯤ ꯃꯌꯨꯡ ꯍꯥꯏꯔꯒꯦ, ꯁꯜꯒꯤ ꯃꯌꯨꯡ ꯊꯛꯄ ꯑꯁꯤꯒꯨꯝꯕꯁꯤ ꯂꯩꯕꯁꯤꯅꯅꯤ, ꯈꯪꯉꯤꯕ꯭ꯔꯥꯅꯦ? ꯑꯗꯨꯒ ꯑꯣꯔꯤꯖꯤꯅꯦꯜꯗꯨꯗꯤ ꯀꯩꯅꯣꯗꯤꯟꯗ ꯁꯨꯝ ꯐꯠꯇꯕ ꯋꯥ ꯉꯥꯡꯂꯣꯏ, ꯑꯩ ꯈꯪꯉꯤ꯫ ꯑꯗꯨꯒ ꯁꯜꯒꯤ ꯃꯌꯨꯡ, ꯃꯥꯗ꯭ꯔꯦ RSSꯇ ꯆꯠꯄ ꯑꯗꯨ ꯃꯈꯩꯗꯨꯅꯤ ꯁꯤꯒꯨꯝꯕ ꯇꯧꯔꯤꯁꯦ꯫ ꯁꯤ ꯚꯤꯗꯤꯑꯣꯁꯤ ꯌꯥꯔꯤꯃꯈꯩ ꯁꯤꯌꯔ ꯇꯧ, ꯍꯛ ꯋꯥꯅꯤ ꯉꯥꯡꯂꯛꯏꯁꯦ꯫ ꯀꯔꯥꯏꯗꯤ ꯃꯥꯒꯤ ꯀꯣꯃꯦꯟꯁꯤꯗꯣ ꯑꯩꯅ ꯊꯦꯠꯂꯝꯅꯤ꯫ ꯑꯗꯨꯒ ꯂꯣꯏꯅꯅ ꯈꯔꯅꯤ ꯃꯃꯥꯡꯗ ꯏꯆꯜ ꯏꯃꯥ ꯍꯥꯏꯅ ꯌꯥꯝ ꯀꯟꯅ ꯑꯩꯅ ꯊꯥꯒꯠꯈꯤꯕꯅꯤ꯫ ꯃꯍꯥꯛꯅ ꯚꯤꯗꯤꯑꯣ ꯑꯃꯈꯛ ꯁꯦꯝꯖꯔꯛꯄꯗꯣ ꯑꯩꯒ ꯊꯦꯡꯅꯔꯛꯇꯅ ꯑꯗꯨꯒꯤ ꯚꯤꯗꯤꯑꯣꯗꯨꯁꯨ ꯑꯩꯅ ꯂꯧꯊꯩ꯫ DNA ꯇꯦꯁꯀꯤ, ꯑꯗꯨ ꯇꯦꯁꯀꯤ ꯂꯣꯏꯅ ꯂꯩꯔꯝꯅꯤ꯫ ꯑꯦꯛꯗꯝ ꯃꯥꯅ ꯃꯐꯝꯗꯨꯗ ꯀ꯭ꯂꯤꯌꯥꯔ ꯑꯣꯏꯅ ꯍꯥꯏꯔꯝꯕꯁꯤꯗꯤ, ꯃꯁꯥꯃꯛꯅ DNAꯁꯤ ꯂꯧꯔꯒ, ꯃꯁꯥꯃꯛꯅ ꯇꯦꯁ ꯇꯧꯔꯒ, ꯔꯤꯄꯣꯔꯠ ꯀꯔꯥꯛꯁꯦ ꯃꯃꯥꯡꯗ ꯊꯝꯂꯒ ꯄꯨꯔꯥ ꯀ꯭ꯂꯤꯌꯥꯔ ꯑꯣꯏꯅ ꯂꯣꯏꯅꯃꯛꯀꯤ ꯃꯆꯤꯟꯁꯦ ꯃꯦꯟꯁꯤꯜꯂꯝꯃꯒ, ꯍꯧꯖꯤꯛꯅ ꯑꯗꯨꯒꯤ ꯇꯦꯁꯇꯨ ꯁꯪꯐꯥꯠꯇꯦ, ꯀ꯭ꯂꯤꯌꯥꯔ ꯑꯣꯏꯗꯦ ꯍꯥꯏꯅ꯫ ꯑꯁꯨꯛ ꯌꯥꯝꯅꯕꯨ ꯅꯆꯤꯟ ꯊꯤꯕꯁꯤꯕꯨ ꯅꯪꯕꯨ ꯀꯔꯝꯕ ꯖꯥꯠ ꯏꯃꯥ, ꯀꯔꯝꯕ ꯖꯥꯠ ꯅꯨꯄꯤ ꯑꯣꯏꯈ꯭ꯔꯕꯅꯣ? ꯀꯅꯥꯒꯤ ꯄ꯭ꯔꯦꯁꯔꯗꯅꯣ ꯍꯥꯏꯕ ꯅꯪꯅ ꯑꯁꯨꯛ ꯌꯥꯝꯅ ꯃꯆꯤꯟ ꯊꯤꯔꯛꯈ꯭ꯔꯤꯁꯦ? ꯃꯥꯏ ꯚꯤꯗꯤꯑꯣꯁꯤꯁꯨ ꯇꯥꯎ ꯃꯌꯥꯝ ꯃꯇꯦꯛ ꯑꯃꯈꯛꯇꯪ꯫ ꯑꯩꯈꯣꯏꯒꯤ ꯆꯍꯤ ꯀꯌꯥꯗꯒꯤ, ꯆꯍꯤ ꯀꯌꯥ ꯆꯪꯅ ꯁꯥꯒꯠꯂꯕ ꯑꯩꯈꯣꯏꯒꯤ ꯅꯤꯡꯊꯧꯔꯣꯜ ꯀꯌꯥ ꯀꯌꯥ ꯂꯩꯈ꯭ꯔꯕ ꯑꯩꯈꯣꯏꯒꯤ ꯃꯅꯤꯄꯨꯔ ꯑꯁꯤꯒꯤ ꯃꯄꯨꯁꯤ ꯀꯅꯥꯅꯣꯅ ꯍꯥꯏꯔꯛꯄ ꯃꯇꯝꯗ, ꯃꯁꯤꯒꯤ ꯑꯩꯈꯣꯏꯒꯤ DNA testing ꯇꯧꯗꯨꯅ ꯂꯩꯔꯕꯅꯤ꯫ 2009ꯗ ꯑꯩꯈꯣꯏꯒꯤ DNAꯒꯤ ꯔꯤꯁꯔꯆ ꯇꯧꯕ ꯀꯥꯡꯕꯨ, ꯖꯦꯅꯦꯇꯤꯛ ꯁꯥꯏꯟꯁꯀꯤ ꯃꯈꯣꯏ ꯁꯥꯏꯟꯇꯤꯁ ꯃꯌꯥꯝꯅ ꯔꯤꯁꯔꯆ ꯇꯧꯗꯨꯅ ꯊꯝꯈ꯭ꯔꯦ꯫ ꯍꯥꯏꯕꯗꯤ Population Surveillance in Manipur at Dopamine Receptor D2 Locus ꯍꯥꯏꯗꯅ ꯑꯩꯈꯣꯏꯒꯤ DNA testing ꯇꯧꯗꯨꯅ ꯂꯩꯈ꯭ꯔꯦ꯫ ꯂꯝꯁꯤꯒꯤ ꯃꯄꯨꯁꯤ ꯀꯅꯥꯅꯣ ꯍꯥꯏꯕꯗꯤ, ꯂꯝꯁꯤꯒꯤ ꯃꯄꯨꯁꯤ ꯑꯩꯈꯣꯏ ꯃꯤꯇꯩꯅꯤ꯫ ꯃꯤꯇꯩꯗ ꯑꯔꯤꯕ ꯖꯤꯟ ꯑꯃꯈꯛ ꯐꯪꯉꯤ, ꯑꯦꯟꯁꯦꯁꯇ꯭ꯔꯦꯜ ꯍꯦꯞꯂꯣꯇꯥꯏꯞ꯫ ꯑꯦꯟꯁꯦꯁꯇ꯭ꯔꯦꯜ ꯍꯦꯞꯂꯣꯇꯥꯏꯞ ꯍꯥꯏꯕꯗꯤ ꯃꯗꯨꯗ ꯌꯥꯎꯔꯤꯕ ꯖꯤꯟꯁꯤ B2D2A1 ꯍꯥꯏꯕꯅꯤ꯫ ꯃꯁꯤꯒꯤ ꯖꯤꯟꯁꯦ ꯌꯥꯎꯕ ꯃꯤꯗꯨꯅꯤ ꯑꯩꯈꯣꯏꯒꯤ ꯂꯝꯁꯤꯒꯤ ꯑꯣꯅꯔ ꯑꯣꯏꯗꯣꯏꯕꯁꯤ꯫ ꯃꯁꯤꯒꯤ ꯖꯤꯟꯁꯤ ꯇꯦꯁ ꯇꯧꯕ ꯃꯇꯝꯗ ꯑꯩꯈꯣꯏꯒꯤ ꯂꯩꯃꯤꯟꯅꯔꯤꯕ ꯃꯤꯇꯩ ꯕꯥꯝꯕꯣꯟ, ꯃꯤꯇꯩ ꯄꯥꯉꯜ ꯃꯈꯣꯏꯗꯁꯨ ꯁꯤꯒꯤ ꯖꯤꯟꯁꯤ ꯌꯥꯎꯏ꯫ ꯃꯤꯇꯩ ꯄꯥꯉꯜ ꯃꯈꯣꯏꯗꯁꯨ ꯁꯤꯒꯤ ꯖꯤꯟꯁꯤ ꯌꯥꯎꯏ꯫ ꯑꯗꯒꯤ ꯀꯕꯨꯏ ꯌꯥꯎꯏ, ꯑꯩꯈꯣꯏꯒꯤ ꯌꯦꯜꯍꯧꯃꯤ ꯌꯦꯛ ꯁꯂꯥꯏ ꯇꯔꯦꯠ ꯂꯩꯕꯈꯩꯗꯤ ꯃꯁꯤꯒꯤ ꯖꯤꯟꯁꯤ ꯂꯣꯏꯅꯃꯛ ꯌꯥꯎꯏ꯫ ꯁꯤꯒꯤ ꯖꯤꯟ ꯌꯥꯎꯗꯕ ꯀꯥꯡꯕꯨꯁꯨ ꯂꯩꯔꯤ꯫ ꯖꯤꯟ ꯀꯥꯡꯕꯨ ꯌꯥꯎꯗꯕꯁꯤꯗꯤ ꯑꯩꯈꯣꯏꯒꯤ ꯌꯦꯜꯍꯧꯃꯤ ꯅꯠꯇ꯭ꯔꯦ, ꯑꯗꯨꯒ ꯑꯩꯈꯣꯏꯒꯤ ꯍꯥꯟꯅꯗꯒꯤ ꯍꯧꯅ ꯂꯩꯃꯤꯟꯅꯔꯛꯄꯁꯨ ꯑꯣꯏꯗ꯭ꯔꯦ꯫ ꯃꯈꯣꯏ ꯅꯦꯇꯤꯚ ꯄꯤꯄꯜꯁꯨ ꯅꯠꯇꯦ, ꯃꯈꯣꯏ ꯅꯟ ꯂꯣꯀꯦꯜꯅꯤ ꯍꯥꯏꯒꯅꯤ꯫ ꯃꯤꯡ ꯃꯉꯥꯡꯂꯩꯃ ꯁꯂꯥꯏꯉꯥꯟꯕꯤ꯫ ꯍꯧꯈꯤꯕ ꯆꯍꯤ 27 ꯑꯣꯒꯁ 2023, RK ꯄ꯭ꯔꯗꯛꯁꯟꯅ ꯂꯧꯈꯤꯕ ꯑꯩꯒꯤ ꯑꯦꯛꯁꯀ꯭ꯂꯨꯁꯤꯚ ꯏꯟꯇꯔꯚ꯭ꯌꯨꯗ ꯑꯩꯅ ꯍꯥꯏꯖꯈꯤꯕ, ꯉꯥꯡꯖꯈꯤꯕ, ꯄꯤꯖꯈꯤꯕ 2009ꯒꯤ report, Population Surveillance in Manipur at Dopamine Receptor D2 Locusꯀꯤ DNA ꯇꯦꯁꯀꯤ report ꯑꯗꯨ ꯀꯨꯞꯅ ꯊꯤꯖꯤꯟꯕ ꯍꯨꯝꯖꯤꯟꯕꯗ ꯁ꯭ꯄꯦꯁꯤꯐꯤꯛ ꯄꯥꯔꯇꯤꯀꯨꯂꯔ ꯑꯣꯏꯅ ꯑꯥꯏꯗꯦꯟꯇꯤꯐꯥꯏ ꯑꯃꯠꯇ ꯇꯧꯔꯝꯗ꯭ꯔꯦ, ꯀ꯭ꯔꯣꯁ ꯕ꯭ꯔꯤꯗ ꯂꯩꯈꯤꯕꯅ꯫ ꯑꯗꯨꯅ DNA test ꯑꯁꯤ ꯆꯠꯅꯕ ꯌꯥꯗꯕ ꯔꯤꯄꯣꯔꯠ ꯑꯃ ꯑꯣꯏꯔꯝꯃꯦ꯫ ꯃꯔꯝꯗꯤ ꯍꯧꯔꯛꯃꯤ ꯌꯦꯜꯍꯧꯃꯤ ꯏꯟꯗꯤꯖꯤꯅꯁ ꯄꯤꯄꯜ ꯑꯃ ꯑꯣꯏꯒꯦ ꯍꯥꯏꯕꯒꯤ ꯀ꯭ꯔꯥꯏꯇꯦꯔꯤꯌꯥ ꯑꯗꯨꯗꯤ ꯍꯧꯔꯛꯉꯩꯗꯒꯤ ꯂꯩꯔꯛꯂꯕ, ꯂꯥꯛꯐꯝ ꯂꯩꯇꯕ, ꯆꯠꯐꯝ ꯂꯩꯇꯕ ꯑꯣꯏꯒꯗꯕꯅꯤ꯫ ꯌꯦꯛ ꯁꯂꯥꯏ ꯂꯩꯕ ꯐꯨꯔꯨꯞ ꯑꯃ ꯑꯣꯏꯒꯗꯕꯅꯤ꯫ ꯁꯥꯒꯩꯒꯤ ꯄꯤꯕꯥ ꯍꯥꯏꯕ ꯑꯃ ꯂꯩꯒꯗꯕꯅꯤ꯫ ꯄꯥꯔꯤ ꯄꯨꯔꯤꯒꯤ ꯊꯧꯔꯝ ꯂꯥꯏ ꯍꯔꯥꯎꯕꯗ ꯁꯥꯒꯩꯒꯤ ꯄꯤꯕꯥ ꯌꯥꯎꯗꯕ ꯌꯥꯗꯦ꯫ ꯂꯥꯛꯐꯝ ꯂꯩꯇꯕ, ꯆꯠꯐꯝ ꯂꯩꯇꯕ, ꯌꯦꯛ ꯁꯂꯥꯏ ꯂꯩꯕ ꯌꯦꯜꯍꯧꯃꯤ ꯐꯨꯔꯨꯞ 25 ꯑꯗꯨꯗꯤ ꯑꯥꯏꯃꯣꯜ, ꯑꯅꯥꯜ, ꯆꯤꯔꯨ, ꯆꯣꯊꯦ, ꯏꯟꯄꯨꯏ, ꯀꯕꯨꯏ, ꯈꯔꯥꯝ, ꯈꯣꯏꯕꯨ, ꯀꯣꯏꯔꯦꯡ, ꯀꯣꯝ, ꯂꯝꯀꯥꯡ, ꯂꯤꯌꯥꯡꯃꯩ, ꯃꯥꯎ, ꯃꯔꯥꯝ, ꯃꯔꯤꯡ, ꯃꯣꯟꯁꯥꯡ, ꯃꯣꯟꯌꯣꯟ, ꯄꯥꯎꯃꯩ, ꯄꯨꯔꯨꯝ, ꯔꯣꯡꯃꯩ, ꯇꯥꯡꯈꯨꯜ, ꯇꯔꯥꯎ, ꯊꯪꯒꯥꯜ, ꯖꯦꯃꯩ ꯑꯃꯗꯤ ꯃꯤꯇꯩꯅꯤ꯫ ꯌꯦꯛ ꯁꯔꯥꯏ ꯂꯩꯕ ꯌꯦꯜꯍꯧꯃꯤ ꯐꯨꯔꯨꯞꯅ ꯌꯥꯏꯐꯔꯦ꯫ ꯃꯌꯥꯝ ꯇꯥꯕꯤꯔꯦ ꯃꯥꯏ ꯚꯤꯗꯤꯑꯣꯁꯤꯁꯨ꯫ ꯀꯌꯥ ꯁꯥꯊꯤꯅ ꯃꯆꯤꯟꯁꯤ ꯍꯩꯈ꯭ꯔꯕꯅꯣꯅꯦ꯫ ꯅꯠꯇꯦꯅꯦ, ꯅꯪꯅ DNA test ꯇꯧꯒꯦꯔꯥ ꯇꯧꯔꯣꯏꯒꯦꯔꯥ ꯃꯋꯥ ꯁꯨꯛꯂꯧ ꯂꯧꯗꯦꯅꯦ꯫ ꯈꯪꯗꯦꯀꯣ, ꯑꯩꯈꯣꯏꯗꯤ ꯃꯋꯥ ꯂꯧꯖꯗꯦ꯫ ꯑꯩꯈꯣꯏꯁꯨ ꯃꯅꯤꯄꯨꯔꯗꯩ ꯍꯧꯔꯛꯄ, ꯃꯅꯤꯄꯨꯔꯗꯩ ꯃꯇꯝ ꯑꯃꯗ ꯈꯨꯜ ꯇꯥꯔꯛꯄ ꯍꯥꯏꯕ꯭ꯔꯥ ꯀꯔꯤ ꯍꯥꯏ, ꯑꯗꯨꯏ ꯃꯇꯝꯗꯨꯗ ꯂꯥꯛꯈꯤꯕꯅꯤ ꯍꯥꯏ ꯑꯩꯈꯣꯏ ꯃꯈꯩꯁꯤꯁꯨ꯫ ꯑꯗꯨꯝ ꯑꯩꯈꯣꯏ ꯅꯈꯣꯏꯒꯤ ꯏꯟꯗꯤꯖꯤꯅꯁ ꯐꯤꯟꯗꯤꯖꯤꯅꯁꯇꯣ ꯃꯋꯥ ꯁꯨꯛꯂꯧ ꯂꯧꯕ ꯅꯠꯇꯦꯅꯦ꯫ ꯑꯩꯈꯣꯏꯒꯤꯅꯤꯅꯦ ꯑꯗꯣ꯫ ꯅꯪꯅ DNA test ꯇꯧꯒꯦꯔꯥ ꯇꯧꯔꯣꯏꯔꯥ ꯃꯋꯥ ꯁꯨꯛꯂꯧ ꯂꯧꯗꯦ꯫ ꯍꯨꯔꯥꯟꯕ MLA ꯃꯟꯇ꯭ꯔꯤ ꯈꯔꯅ ꯍꯦꯛꯇ ꯊꯦꯠꯂꯒ ꯌꯥꯕ꯭ꯔꯣ? ꯈꯥꯎ ꯄꯥꯏ ꯃꯈꯩꯗꯣ, ꯈꯥꯎ ꯄꯥꯏꯕ ꯅꯥꯔꯛꯀꯤ ꯁꯥ ꯃꯍꯩꯗꯨꯅ ꯍꯦꯛꯇ ꯊꯦꯠꯂꯒ ꯌꯥꯕ꯭ꯔꯣ? ꯃꯈꯣꯏꯅ ꯍꯦꯛꯇ ꯌꯨꯡꯉꯒ ꯌꯥꯕ꯭ꯔꯥꯕ ꯍꯨꯔꯥꯟꯕ ꯃꯈꯩꯗꯣ? ꯕꯖꯥꯔ ꯈꯣꯔꯆꯣ ꯇꯧꯗꯅ ꯍꯥꯟꯅ ꯆꯥꯈꯣ ꯍꯥꯏꯌꯨ꯫ ꯈꯪꯉꯤꯕ꯭ꯔꯥꯅꯦ? ꯃꯥꯏꯀꯩ ꯃꯔꯤꯗꯣ ꯀꯣꯏꯁꯤꯜꯂꯒ ꯂꯩꯔꯗꯣ ꯕꯖꯥꯔ ꯈꯣꯔꯆꯣꯗꯣ ꯍꯥꯟꯅ ꯇꯧꯈꯣ ꯍꯥꯏꯌꯨ ꯊꯣꯛꯂꯒ꯫ ꯑꯗꯨꯒꯤ ꯃꯇꯨꯡꯗ ꯄꯤꯂꯥꯔꯗꯨ ꯌꯨꯡꯉꯨ ꯍꯥꯏꯌꯨ꯫ ꯑꯗꯨ ꯄꯤꯂꯥꯔꯗꯨꯗꯤ ꯄꯪꯉꯔꯅꯤ꯫ ꯁꯤꯒꯤꯁꯤꯗ ꯗꯤꯕꯦꯠ ꯇꯧꯅꯔꯤꯁꯦ ꯄꯪꯉꯤꯅꯦ ꯑꯩꯈꯣꯏ ꯃꯤꯁꯦ꯫ ꯄꯪꯉꯤꯅꯦ꯫ ꯑꯃꯗꯨ ꯇꯧꯖꯜꯒꯅꯤꯕꯅꯤ ꯃꯈꯣꯡꯗꯨꯗ, ꯑꯗꯨꯒꯅꯤ ꯆꯞ ꯆꯥꯒꯗꯧꯔꯤꯗꯣ꯫ ꯑꯗꯨꯒꯨꯝꯕ ꯄꯤꯂꯥꯔꯗꯨꯗꯤ ꯁꯤꯅꯦ ꯍꯥꯏꯅ꯫ ꯑꯗꯨꯒꯁꯨ ꯑꯃꯨꯛꯀ ꯅꯩꯅꯔꯤꯅꯦ꯫ ꯑꯗꯨꯏ ꯃꯍꯨꯠꯇ ꯁꯤꯒꯨꯝꯕ ꯍꯨꯏꯅꯥꯎ ꯈꯔ ꯈꯣꯡꯂꯛꯏꯁꯦ, ꯑꯁꯤ ꯆꯩꯊꯣꯛꯎ꯫ ꯑꯗꯨꯅ ꯍꯦꯟꯅ ꯀꯥꯟꯅꯅꯤ꯫ ꯑꯗꯨꯏ ꯄꯤꯂꯥꯔꯗꯨꯗꯤ ꯍꯌꯦꯡꯁꯨ ꯌꯨꯡꯕ ꯌꯥꯏ꯫ ꯍꯌꯦꯡ ꯁꯣꯔꯣꯛ ꯑꯍꯨꯝ ꯐꯥꯡꯕꯤꯗ ꯃꯌꯥꯡ ꯇꯥꯕꯤ ꯍꯥꯏꯕ꯭ꯔꯥ, ꯃꯥꯗ꯭ꯔꯩꯗꯤ ꯂꯤꯂꯣꯡ ꯍꯥꯏꯕ꯭ꯔꯥ, ꯊꯧꯕꯥꯜ ꯍꯥꯏꯕ꯭ꯔꯥ, ꯃꯣꯏꯆꯤꯡ ꯍꯥꯏꯕ꯭ꯔꯥ, ꯗꯥꯛ ꯗꯥꯛ ꯂꯥꯎꯅ ꯌꯨꯡꯁꯤꯜꯂꯨꯗꯅ꯫ ꯑꯗꯨꯗꯁꯨ ꯌꯨꯡꯕ ꯉꯝꯗ꯭ꯔꯕ꯭ꯔꯣ ꯅꯈꯣꯏꯕꯨ? ꯅꯈꯣꯏꯅ ꯍꯥꯞꯅꯤꯡꯕ ꯃꯤꯡꯗꯣ ꯍꯥꯞꯄꯨꯗꯅ꯫ ꯑꯗꯨ ꯌꯥꯝ ꯄꯪꯉꯤꯗꯤ ꯀꯔꯤꯒꯤꯅꯣ? ꯁꯤ ꯑꯁꯨꯛ ꯌꯥꯝꯅ ꯁꯤꯒꯤ ꯚꯤꯗꯤꯑꯣꯗꯨ ꯎꯍꯧꯔꯝꯅꯤ꯫ ꯑꯁꯨꯛ ꯌꯥꯝꯅꯕꯨ DNA ꯈꯔ ꯌꯧꯃꯩ ꯇꯦꯁ ꯇꯧꯔꯨꯔꯒ ꯀꯅꯥꯒꯤ ꯄꯦꯁꯥꯔꯗꯨꯅꯣ ꯈꯪꯗꯦ, ꯁꯦꯡꯍꯧꯗ꯭ꯔꯦ ꯍꯥꯏꯕꯒꯨꯝ, ꯀꯟꯐꯥꯔꯝ ꯑꯣꯏꯗꯦ ꯍꯥꯏꯅ ꯍꯥꯏꯔꯛꯄꯒꯨꯝꯕꯒ ꯀꯌꯥꯁꯨ ꯊꯤꯅ ꯃꯆꯤꯟꯁꯤ ꯊꯤꯈ꯭ꯔꯕꯅꯦ꯫ ꯌꯦꯡꯉꯨ, ꯉꯝꯕꯨ ꯉꯝ ꯌꯥꯝꯃꯦ꯫ ꯄꯥꯎ ꯈꯔ ꯄꯤꯅꯤꯡꯉꯤꯕ꯭ꯔꯥ ꯌꯦꯡꯉꯨ ꯁꯤꯒꯤ ꯆꯤꯟꯊꯤ ꯂꯥꯛꯊꯤꯁꯤꯗ꯫ ꯑꯗꯩꯗꯤ ꯉꯁꯥꯏꯒꯤ ꯄꯤꯂꯥꯔꯗꯨꯗꯁꯨ ꯑꯩꯈꯣꯏꯒꯤ ꯐꯥꯎꯟ ꯄꯩꯁꯥ ꯄꯤꯕꯒꯤ ꯃꯤꯑꯣꯏ ꯑꯍꯨꯝ ꯃꯔꯤ ꯑꯃꯁꯨ ꯂꯥꯛꯑꯦ꯫ ꯑꯗꯨꯁꯨ ꯍꯌꯦꯡ ꯍꯪꯆꯤꯠ ꯍꯥꯞꯂꯛꯑꯅꯤ, ꯍꯨꯔꯥꯟꯕ ꯑꯍꯨꯝꯗꯨꯒꯤꯁꯨ꯫ ꯁꯤ ꯂꯣꯏꯅ ꯀꯗꯥꯏꯗꯒꯤꯅꯣ? RSS ꯆꯪꯂꯛꯄꯗꯒꯤꯅꯤ꯫ RSSꯀꯤ ꯁꯜ ꯃꯌꯨꯡ, ꯁꯟꯊꯤ, ꯑꯗꯨꯒꯤ ꯀꯣꯛ ꯂꯣꯏꯅ ꯂꯥꯛꯏꯕ꯫ ꯑꯗꯨꯒꯤ ꯀꯣꯛ ꯂꯥꯛꯄꯗꯒꯤꯅꯤ ꯁꯤ ꯊꯣꯛꯂꯛꯏ ꯃꯈꯩꯁꯦ꯫ ꯑꯗꯨꯒꯤ ꯁꯟꯊꯤꯗꯣ, ꯁꯟꯊꯤ ꯆꯥꯔꯦ ꯀꯌꯥꯝ? ꯁꯟꯊꯤꯒ ꯁꯜꯒꯤ ꯀꯩꯅꯣꯝꯒꯅꯦ, ꯃꯤꯒꯤ ꯀꯩꯅꯣꯝꯅꯦ ꯍꯥꯏꯅꯅꯦ, ꯂꯣꯏꯅꯃꯛꯇ ꯍꯦꯟꯅ ꯀꯩꯅꯣꯝꯅꯦ ꯍꯥꯏꯅ, ꯑꯗꯨꯒꯤ ꯀꯣꯛꯇꯨꯅ ꯀꯌꯥꯝ ꯐꯅꯕ? ꯍꯥꯏꯔꯣ, ꯍꯥꯏꯔꯣ꯫ ꯁꯟꯊꯤꯒ ꯁꯟ ꯃꯌꯨꯡꯁꯤꯒꯅꯦ, ꯖꯤꯁ ꯃꯤꯅ ꯁꯣꯛꯈꯤꯕ ꯃꯤꯗꯨ, ꯃꯥꯒꯤ ꯖꯕꯥꯟꯁꯦ ꯀꯌꯥꯝ ꯐꯅꯤ, ꯃꯥꯒꯤ ꯀꯣꯛꯁꯦ ꯀꯌꯥꯝ ꯐꯅꯤ, ꯀꯩꯁꯨ ꯌꯥꯎꯈꯤꯗ꯭ꯔꯕꯅꯤ꯫ ꯑꯗꯨꯅꯤ ꯍꯧꯖꯤꯛꯀꯤ ꯚꯤꯗꯤꯑꯣꯁꯤꯁꯨ ꯃꯌꯥꯝ ꯌꯦꯡꯕꯤꯔꯦ, ꯄꯣꯁꯇꯨꯁꯨ ꯌꯦꯡꯕꯤꯔꯦ꯫ ꯑꯗꯨꯅ ꯑꯁꯤꯒꯨꯝꯕꯗ ꯇꯦꯟꯁꯟ ꯂꯧꯁꯤꯜꯂꯨꯅꯨ꯫ ꯑꯩꯒꯤ ꯋꯥ ꯍꯥꯏꯕꯕꯨ ꯌꯨꯡꯅꯤꯡꯂꯦ ꯅꯈꯣꯏꯁꯨ꯫ ꯃꯩꯇꯩ ꯄꯥꯉꯜ, ꯅꯈꯣꯏ ꯃꯤꯡ ꯍꯥꯞꯂꯛꯇꯦ ꯍꯥꯏꯅ ꯁꯥꯎꯔꯤꯕꯅꯤꯗꯣ, ꯑꯩꯈꯣꯏꯗꯤ ꯕꯤꯆꯥꯔ ꯇꯧꯕ ꯃꯤꯅꯤ, ꯕꯤꯆꯥꯔ ꯇꯧꯕꯤꯔꯛꯀꯦ꯫ ꯅꯈꯣꯏ ꯃꯤꯡ ꯌꯥꯎꯔꯛꯇꯦ ꯍꯥꯏꯅ ꯁꯥꯎꯔꯤꯕꯅꯤꯗꯣ꯫ ꯁꯤꯃꯦꯟ ꯕꯣꯔꯥ ꯑꯅꯤꯈꯛ ꯂꯧ, ꯂꯩꯉꯣꯏ ꯇꯤꯜ ꯃꯉꯥ ꯇꯔꯨꯛꯈꯛ ꯂꯧ, ꯑꯗꯨꯒ ꯁꯣꯔꯣꯛ ꯑꯍꯨꯝ ꯐꯥꯡꯕꯤ ꯌꯦꯡꯉꯨ꯫ ꯈꯪꯉꯤꯕ꯭ꯔꯥꯅꯦ? ꯖꯤꯁꯇ꯭ꯔ ꯃꯈꯣꯏꯅ ꯀꯣꯟꯖꯤ ꯂꯝꯗ ꯌꯨꯡꯉꯤꯕ ꯍꯥꯏ꯫ ꯍꯥꯏ ꯅꯠꯇꯦ, ꯕꯖꯥꯔ ꯃꯌꯥꯏꯗ ꯄꯤꯂꯥꯔ ꯑꯃ ꯁꯦꯝꯂꯒꯅꯦ, ꯅꯈꯣꯏꯅ ꯍꯥꯞꯅꯤꯡꯕ ꯃꯤꯗꯣ ꯍꯥꯞꯄꯣ, ꯑꯩꯈꯣꯏꯅ ꯄ꯭ꯔꯣꯃꯣꯠ ꯇꯧꯔꯛꯀꯅꯤ꯫ ꯁꯤ ꯍꯥꯏꯔꯒ ꯉꯁꯤꯒꯤ ꯄꯥꯎꯁꯤ ꯁ꯭ꯋꯥꯏꯁꯤꯗ ꯂꯣꯏꯖꯔꯦ꯫ ꯕꯥꯏ꯫